ꯃꯌꯥꯝꯗ ꯈꯨꯗꯣꯜ ꯇꯝꯖꯔꯤꯕ ꯚꯤꯗꯤꯑꯣ ꯑꯁꯤ ꯑꯩꯈꯣꯏꯒꯤ ꯌꯨꯝꯗ ꯊꯥꯕ ꯄꯥꯝꯕꯤ ꯂꯣꯟꯒꯥꯟ ꯍꯥꯏꯔ ꯈꯪꯅꯩꯁꯤ ꯂꯣꯟꯒꯥꯟ ꯑꯃꯁꯨꯡ ꯁꯤꯅ ꯔꯥꯝꯕꯨꯇꯥꯟ ꯍꯥꯏꯔ ꯈꯪꯅꯩ ꯔꯥꯝꯕꯨꯇꯥꯟꯁꯦ ꯆꯥꯎꯗ꯭ꯔꯤ ꯑꯁꯨꯝꯗ ꯂꯩꯔꯦ ꯂꯩꯆꯨ ꯄꯥꯝꯕꯤꯁꯦ ꯈꯣꯔꯣꯏꯅ ꯃꯌꯥꯝ ꯆꯥꯅ ꯂꯣꯏꯈꯔꯦ ꯍꯟꯗꯛ ꯈꯔ ꯂꯩꯍꯧꯕ ꯃꯌꯥꯝꯁꯦ ꯍꯧꯖꯤꯛ ꯃꯌꯥꯝꯗ ꯁꯨꯝ ꯌꯦꯡꯍꯜꯂꯛꯀꯦ ꯆꯥꯎꯔ ꯂꯩꯆꯨ ꯄꯥꯝꯕꯤꯅꯤ ꯑꯗꯨꯕꯨ ꯀꯨꯞꯄ ꯉꯝꯍꯧꯗꯕꯅ ꯉꯥꯛꯄ ꯉꯝꯍꯧꯗꯕꯅ ꯈꯔꯣꯒ ꯁꯛꯄꯤꯒ ꯆꯥꯅ ꯂꯣꯏꯈꯔꯦ ꯁꯤꯅꯤ ꯃꯌꯥꯝꯗ ꯌꯦꯡꯍꯟꯅꯤꯡꯉꯤꯁꯦ ꯁꯤꯁꯤ ꯌꯦꯡꯕꯤꯌꯨ ꯈꯪꯕ꯭ꯔꯥ ꯂꯩꯆꯨ ꯍꯦꯛꯄ ꯂꯥꯛꯏ ꯈꯔꯇ ꯉꯥꯏꯍꯧꯔꯦ ꯄꯨꯝꯅꯃꯛ ꯆꯥꯅ ꯈꯣꯠꯅ ꯀꯦꯟꯅ ꯂꯣꯏꯈꯔꯦ ꯁꯤꯁꯦ ꯃꯊꯛꯀꯤ ꯆꯥꯅ ꯂꯣꯏꯈꯔꯦ ꯁꯤ ꯐꯖꯔꯦ ꯅꯣꯏꯁꯦ ꯑꯣꯛꯇꯦꯕꯣ ꯂꯣꯏꯈꯔꯦ ꯐꯖꯅ ꯆꯥꯅ ꯃꯨꯜꯂꯦ ꯐꯖꯅ ꯑꯩꯈꯣꯏ ꯇꯥꯇꯣꯟꯒ 포치기 편하다 놓치더라. 어이. 아. nang dai kaya iki. Budi nang manega ni su karlai sang juga. Chutela. जा रहे ना जा रहे मैम पत लेने सा मैम पत हमें लाओ बेटा नुंगाई में बोधी फोटो नंगने दा चु मपु लाए दा सिनी दा मपु माना थाजगी बनी चुसे हां जेंग छना या फजदरा फजने नासा चा सान लो रे कोना तो पतले मुसा मुसा 저 फोटो नंगे नि 저 ले 마세 무이나 그냥 누가 이제는 레주세 가만히 타기 버나 그 레주 뭐 보지기 시작할까 여기 가만히 타기 버나 엄마 그 너무 띵만이니 사리 버나 하버라 tum버라 이건 내 tum버 그러 와래 꾸이레 다시 밤비세 아직 레이셔노 강가 din kono to bada he abani na chamdi dawdi Ayang jawra ara chamdi dawdi mapunu bi yeng ki na ga lai mapunu bi ama ga lai mapunu bi non bala kai jenan ni sina kya phajera na yo jam de sitani do ꯂꯩꯇꯔꯦ ꯂꯣꯏꯔꯦ ꯄꯥꯝꯕꯤꯒ ꯂꯣꯏꯕꯅꯤ ꯁꯤꯅ ꯑꯩ ꯍꯟꯗꯛꯀꯤꯁꯦ ꯐꯖꯔꯦ ꯃꯁꯛꯇꯤ ꯐꯖꯔꯦ ꯑꯩꯅ ꯀꯩꯅꯣ ꯅꯨꯡꯁꯥ ꯁꯥꯗ ꯍꯦꯛꯑꯝꯃꯗꯤꯅꯦ ꯍꯥꯎꯔꯝꯅ ꯈꯤꯇꯪ ꯆꯝꯇꯛ ꯇꯧꯔꯤ ꯑꯗꯨꯒꯤꯁꯦ